Welcome to my YouTube channel. Infinity Rankers na adom butaram noksari. Channel asibu growth tobada mayamgi mateng ijari mayam support tobiramu. Channel asibu subscribe tobiramu, like nambiramu, comment pibiramu. Mya asoiba aranba yauragasu mayam na chumthokpiu suggestion pibiramu. Mathangi video singta asoiba sing semthoknabagi khudongchaba pibiu haijari. Ngarang aina yo ngarang aina kaidore इचम चंबा सेंटेंस अमा पीगरेदना अदगी खितंग नियम अमगा मुंगरांग नियम अमा पीरे ngasi नियम अमगा मु पीरेगेबा कोइना ऑक्सिलरी verb ना सुमाय थिंगनेबको ऑक्सिलरी verb ना इरकेको u x i l a r y auxiliary verb ना सुमाय अमा लेगेबको auxiliary v e r b निको auxiliary verb सिदा असली मागी कनो पैसिव इ मतमददी प्लस बी हापसगा लोइदने बी हापसलेदना माने ऑक्सिलरी verb सिगी मतुंदा लेबिसि कन बी मा हापसलेदना अदोगा b3 हापतैनेबा को येंगसे एग्जांपल अमा येंगसेबा ऑक्सिलरी verb से हान इथोजे करम करम ऑक्सिलरी verb नो हाइबदो केन गुंबा को अदगी कुट गुंबा को अदगी मे गुंबा को मथंगदा माइट हाइबगुंबा को अदगी मथंगदा सेल हाइगुंबा अय निंगसिंग बखर इरगे को होरे अवात पदम को नम हापागे सुट गुंबा को अदगी विल गुंबा को अदगी मथंगदा काइनो विल गुंबा अदगी मथंगदा काइनो हारो विल अदगी वुड गुंबा को अदगी मस गुंबा सिगुंबगे भाब से असददी केदोरगे हाबे मतमदा कनो हापकनेबा बी सिदा पेसिन मंगासाई बी भाब बी मा हापसलेदना बी मा हापसलगांदा कनो तौतनेबा पेसिव ओनदैनेबा को येंगजे कमाय ओनगेदा एग्जांपल अमा लवरगे को सुमाना एग्जांपल अहाबगी एग्जांपल एक्टिव ते इरगेबा को कनो यावबा सी यावबा अमा हायरगे को अदु दारगदि कनो सी हायरनेबा को सी may हायरेको may bring the cake हायरे माना पुरको या हेनिको से केक को अदारगदि सी दी कमाय ओनगदगे हायबा मतमदा सी मे यावद्रो सी मे अई ngसाय मे हायगिदरसिदा मे यावद्रो असि मयाम लेको आई एग्जांपल सी गी अमखतंग तांगे अदु मथंग मतंग मतुंगी जु मतुंगिना तालक्केबा सी पैसिव ओइदे नत्रा हाँ पैसिव ते कमाय इगदगी येंगसेबा अदु तारगदि सी सिदा लेजे ऑब्जेक्ट नत्रसे सी ऑब्जेक्ट ओइदेनेबा को सिना सब्जेक्ट ओइदेनेबा सिना verb ओइदेनेबा यारे को अदु तारदि फरे सिदादी कनो थी रोइबा नंग ngसायगी कनो तो कई टेंस नो अदगी अमा कनो तो ममांगदो इजे मार का थीदना अदु तो रोइबा सिदादी सिगी से सिगी मथंगदा मे हायदना मे गी मथंगदा बी हापसलेदना अदुगा सिगी verb से b3 ओनथोका लोइरे खाइको सिगी याम लाइबा कोमबा को साइगी ने टेंस अमु थिनैदना सिदि थी रोइबा सिगी मे से सिगी मथा केन हायरे केन बी कुड हायरे कुड बी माइट हायरेगा माइट बी अदगी मे हायरेगा मे बी माइट हायरेगा माइट बी सेल हायरेगा सेल बी अदगी शुड हायरेगा शुड बी अदगी will हायरेगा will be अदगी would हायरेगा would be must हायरेगा must be हायरेगा ngसागी मखादा पिरंबा verb तो अदगी b3 थमगा लोइरेबा यारेको अदुदि हायरागेबको सिजे केक छि सब्जेक्ट नथ्रो ऑब्जेक्ट नथ्रो अदु इरोबा द केक सिना ममांग कारोबा ऑब्जेक्ट निना द केक हायरागा सिजे मे दे नथ्रा मे हायरो मे बी हापसलन हायदो अइना मे बी से अइना साय हायबदो बी हापसला सेंगन हायबदो अदु मे इरेदन मे जे नथ्रा से बी हापसलेबा को अदुगा मे बी कहनी ब्राउड हायने पुरकपो BRO UGST ब्राउड बाय हायनी बाय दि हाकनी को अदुगा सिगी सब्जेक्ट सेगी मागी ऑब्जेक्टिव केस ति केनो सिगी ऑब्जेक्टिव केस केनो हा मा इरे खंगद्रो सिबो
ꯍꯩꯗ꯭ꯔꯕ ꯍꯩꯅꯤꯀꯣ ꯑꯩ ꯅꯣꯏ ꯂꯣꯏ ꯇꯧꯔꯛꯈꯤꯅꯤꯀꯣ ꯑꯦꯛꯖꯥꯝꯄꯜ ꯑꯃꯒ ꯑꯃꯨꯛ ꯂꯧꯔꯁꯤ ꯁꯤꯗꯤ ꯂꯧꯔꯣꯏꯒꯦꯀꯣ ꯑꯇꯣꯞꯄ ꯑꯦꯛꯖꯥꯝꯄꯜ ꯏꯆꯝ ꯆꯝꯕ ꯑꯦꯛꯖꯥꯝꯄꯜꯁꯤꯡ ꯂꯧꯔꯛꯀꯦꯕꯀꯣ ꯁꯨꯃꯥꯏꯅ ꯍꯥꯏꯔꯒꯦ ꯁꯤꯒꯤꯗꯤ ꯌꯥꯝ ꯂꯥꯏꯔꯦꯕꯀꯣ ꯃꯔꯝꯗꯤ ꯁꯤꯗ ꯕꯤ ꯍꯥꯞꯆꯤꯜꯂꯀꯥꯟꯗ B3 ꯍꯥꯞꯆꯤꯜꯂ ꯂꯣꯏꯔꯦꯕ ꯁꯤ ꯅꯠꯇꯕ ꯇꯦꯟꯁ ꯈꯟꯇꯣꯛꯄꯒꯤ ꯇꯧꯕꯗꯣ ꯑꯗꯨ ꯑꯣꯏꯅ ꯇꯥꯛꯀꯦꯕ ꯁꯤꯗꯗꯤ ꯀꯩꯇꯧꯔꯦ ꯍꯥꯏꯔꯛꯀꯦ ꯋꯤ ꯍꯥꯏꯔꯁꯦꯀꯣ ꯁꯤꯗ ꯋꯤꯜ ꯀꯩꯅꯣꯒ ꯍꯥꯏꯔꯕꯅꯤ ꯐ꯭ꯌꯨꯆꯔ ꯑꯃꯇꯪ ꯇꯧꯔꯝꯁꯦꯕꯀꯣ ꯐ꯭ꯌꯨꯆꯔꯒ ꯄꯥꯁꯀ ꯑꯃꯇꯪ ꯇꯧꯔꯝꯁꯦ we will ꯀꯣ plan a tree ꯍꯥꯏꯔꯁꯦꯕ ꯁꯦꯡꯕ we will plan a tree ꯍꯥꯏꯕ ꯃꯇꯝꯗ ꯁꯤꯗ ꯀꯃꯥꯏꯅ ꯄꯦꯁꯤꯞ ꯑꯣꯟꯒꯗꯒꯦ ꯍꯥꯏꯕꯗꯨ ꯌꯦꯡꯉꯁꯦꯕ ꯁꯤ ꯀꯩꯅꯣ ꯇ꯭ꯔꯤꯁꯦ ꯑꯣꯕꯖꯦꯛ ꯑꯣꯏꯗꯣꯏꯅꯤ will planꯁꯤꯅ ꯚꯥꯕ ꯑꯣꯏꯗꯣꯏꯅꯤ ꯑꯗꯨꯒ ꯁꯤꯅ ꯀꯩꯗꯧꯔꯦ ꯁꯕꯖꯦꯛ ꯑꯣꯏꯗꯣꯏꯅꯤ ꯁꯕꯖꯦꯛ ꯄ꯭ꯂꯁ ꯑꯣꯕꯖꯦꯛ ꯂꯥꯛꯑꯕ ꯁꯨꯃꯥꯏꯅ ꯂꯥꯛꯈꯦꯀꯣ ꯁꯤꯅ ꯀꯩꯅꯣ V1 ꯅꯤꯀꯣ ꯁꯦꯜ ꯅꯠꯇ꯭ꯔꯒ will ꯅꯠꯇ꯭ꯔꯣ ꯂꯩꯁꯦ ꯑꯗꯨ ꯇꯥꯔꯒꯗꯤ ꯁꯨꯃꯥꯏ ꯏꯔꯛꯏ ꯅꯠꯇ꯭ꯔꯣ ꯀꯩꯁꯦ ꯁꯕꯖꯦꯛ ꯄ꯭ꯂꯁ will ꯍꯥꯏꯕ ꯅꯠꯇ꯭ꯔꯣ ꯀꯣ ꯄ꯭ꯂꯁ V1 ꯍꯥꯏꯕ ꯅꯠꯇ꯭ꯔꯣ ꯁꯤ ꯇꯦꯟꯁꯁꯤ ꯀꯩ ꯇꯦꯟꯁꯅꯣ ꯁꯕꯖꯦꯛ ꯄ꯭ꯂꯁ V1ꯁꯦ ꯁꯕꯖꯦꯛ ꯄ꯭ꯂꯁ will ꯅꯠꯇ꯭ꯔꯒ ꯁꯦꯜ ꯅꯠꯇ꯭ꯔꯒ V1 ꯑꯁꯤ ꯀꯩ ꯇꯦꯟꯁ ꯑꯣꯏꯗꯣꯏꯅꯣ ꯐ꯭ꯌꯨꯆꯔ ꯏꯟꯗꯤꯐꯤꯅꯤꯠ ꯑꯣꯏꯗꯣꯏ ꯅꯠꯇ꯭ꯔꯣ ꯀꯩ ꯂꯣꯏ ꯀꯥꯎꯔꯕ ꯑꯃꯨꯛ ꯑꯗꯨꯗꯤ ꯀꯃꯥꯏꯅ ꯇꯧꯗꯣꯏꯕ ꯁꯤꯅ ꯍꯥꯏꯁꯦ ꯀꯩꯅꯣ ꯁꯤꯝꯄꯜ ꯐ꯭ꯌꯨꯆꯔ ꯅꯠꯇ꯭ꯔꯣ ꯐ꯭ꯌꯨꯆꯔ ꯏꯟꯗꯤꯐꯤꯅꯤꯠꯀ ꯍꯥꯏꯕꯗꯣ ꯅꯠꯇ꯭ꯔꯥ ꯁꯨꯃꯥꯏꯅ ꯂꯩꯗꯣꯏꯅꯦꯕ ꯒ꯭ꯌꯥꯟ ꯇꯥꯏꯀꯣ ꯁꯦ ꯃꯊꯪꯗ ꯑꯩꯅ ꯇꯧꯗꯣꯏꯁꯦ ꯁꯤ ꯂꯣꯏꯔꯕ ꯃꯇꯨꯡꯁꯤꯗ ꯇꯧꯗꯣꯏꯁꯦ ꯁꯤꯒꯤ ꯑꯣꯕꯖꯦꯛ ꯅꯠꯇ꯭ꯔꯀꯥꯟꯗꯩꯁꯦ ꯑꯣꯕꯖꯦꯛꯁꯦ ꯍꯥꯟꯅ ꯏꯔꯣꯕ ꯀꯩ ꯍꯥꯏꯔꯅꯤ ꯑꯦꯁꯤꯅ ꯃꯃꯥꯡ ꯀꯥꯔꯣꯕ A3 ꯍꯥꯏꯗꯦ ꯅꯠꯇ꯭ꯔꯥ A3 ꯍꯥꯏꯔꯒ ꯑꯗꯨꯒ ꯃꯊꯪꯗ ꯁꯤꯒꯤ ꯁꯤꯝꯄꯜ ꯐ꯭ꯌꯨꯆꯔꯗ ꯀꯃꯥꯏꯅ ꯑꯩꯈꯣꯏꯅ ꯀꯟꯖꯨꯒꯦꯁꯟ ꯇꯧꯕ ꯃꯇꯝꯗ ꯄꯦꯁꯤꯞꯇ ꯀꯟꯖꯨꯒꯦꯁꯟ ꯇꯧꯕ ꯃꯇꯝꯗ ꯀꯩ ꯍꯥꯏꯒꯦ ꯁꯨꯃꯥꯏꯅ ꯁꯕꯖꯦꯛ ꯄ꯭ꯂꯁ ꯀꯣ ꯀꯩ ꯍꯥꯏꯒꯦꯕ ꯁꯦꯜ ꯅꯠꯇ꯭ꯔꯒ will ꯍꯥꯏꯗ꯭ꯔꯣ ꯄ꯭ꯂꯁ ꯀꯩ ꯍꯥꯏꯈꯤꯕ B ꯍꯥꯞꯈꯤꯗ꯭ꯔꯣ B ꯄ꯭ꯂꯁ V3 ꯅꯠꯇ꯭ꯔꯣ ꯏꯒꯤꯗꯣꯕꯣ ꯁꯨꯃꯥꯏꯅ ꯏꯒꯤꯗ꯭ꯔꯣ ꯏꯕ꯭ꯔꯥ ꯏꯗꯕ꯭ꯔꯥ ꯍꯥꯏꯔꯛꯎꯅꯦ ꯅꯠꯇ꯭ꯔꯣ ꯑꯗꯨ ꯇꯥꯔꯒꯗꯤ ꯍꯧꯖꯤꯛ ꯑꯩꯅ ꯄꯥꯝꯃꯤꯁꯤ ꯀꯩꯅꯣ ꯁꯤꯒꯤ ꯃꯑꯣꯡꯗ ꯀꯟꯖꯨꯒꯦꯁꯟ ꯇꯧꯗꯣꯔꯤꯕꯅꯤꯅ ꯁꯤꯗ ꯏꯔꯒꯦꯕ ꯑꯍꯥꯟꯕꯗ ꯀꯃꯥꯏꯅ ꯏꯔꯅꯤ A3 ꯍꯥꯏꯔꯗꯅ ꯌꯥꯔꯦꯀꯣ A3 ꯍꯥꯏꯔꯒ ꯇ꯭ꯔꯤ ꯁꯤꯡꯒꯨꯂꯔ ꯅꯠꯇ꯭ꯔꯣ ꯑꯗꯨꯗꯤ ꯁꯤꯒꯤ will ꯍꯥꯞꯄꯁꯦꯕ ꯁꯦꯜꯗꯤ ꯍꯥꯞꯄꯣꯅꯨꯕꯀꯣ A3 will ꯍꯥꯏꯔꯒ B ꯍꯥꯞꯇꯣꯏ ꯅꯠꯇ꯭ꯔꯥ B ꯍꯥꯏꯔꯒ ꯁꯤꯒꯤ V3 ꯑꯣꯏꯗꯅ ꯄ꯭ꯂꯥꯟꯒꯤ V3ꯗꯤ ꯄ꯭ꯂꯥꯟꯇꯦꯠ ꯍꯥꯏꯌꯦꯕ ꯄ꯭ꯂꯥꯟꯇꯦꯠ ꯍꯥꯏꯔꯅꯤꯀꯣ ꯕꯥꯏ ꯍꯥꯏꯔꯒ ꯕꯥꯏ ꯄ꯭ꯔꯤꯄꯣꯖꯤꯁꯟ ꯍꯥꯞꯀꯅꯤ ꯑꯗꯣ ꯕꯥꯏ ꯍꯥꯏꯔꯒ ꯋꯤꯒꯤꯗꯤ ꯑꯩ ꯉꯁꯥꯏ ꯍꯥꯏꯈꯤꯕꯗꯣ ꯀꯩ ꯍꯥꯏꯈꯤꯕ ꯑꯁ ꯍꯥꯏꯈꯤꯕ ꯅꯠꯇ꯭ꯔꯣ ꯋꯤꯒꯤ ꯑꯣꯕꯖꯦꯛꯇꯤভ ꯀꯦꯁꯇꯤ ꯑꯁ ꯒ꯭ꯌꯥꯟ ꯇꯥꯔꯦꯀꯣ ꯁꯦ ꯁꯨꯃꯥꯏꯅ A3 will be planted by us ꯍꯥꯏꯔꯛꯑꯅꯦꯕ ꯁꯤꯅꯦꯕ ꯄꯦꯁꯤꯞ ꯁꯨꯃꯥꯏꯅ ꯑꯣꯟꯁꯦ ꯅꯣꯏꯅ ꯍꯦꯛ ꯄꯥꯝꯖꯕꯗꯣ ꯑꯦꯛꯇꯤভ ꯄꯦꯁꯤꯞ ꯇꯥꯛꯑꯣ ꯍꯥꯏꯕꯗꯣ ꯁꯤꯅꯦꯕ ꯁꯨꯃꯥꯏꯅ ꯇꯧꯗꯣꯏꯅꯦꯕ ꯑꯗꯨꯅ ꯑꯩꯅ ꯁꯤꯒꯤ ꯇꯦꯟꯁꯁꯦ ꯈꯪꯗ꯭ꯔꯗꯤ ꯌꯥꯗꯕꯅꯤꯅ ꯑꯩꯅ ꯇꯦꯟꯁꯇꯣ ꯍꯟꯖꯟ ꯍꯟꯖꯟ ꯇꯧꯍꯜꯂꯤꯗꯣ ꯁꯤꯒꯤ ꯃꯔꯝꯁꯤꯅꯅꯦ ꯒ꯭ꯌꯥꯟ ꯇꯥꯔꯕꯣ ꯇꯥꯔꯦꯀꯣ ꯑꯃꯒ ꯑꯃꯨꯛ ꯂꯧꯔꯁꯤ ꯑꯦꯛꯖꯥꯝꯄꯜ ꯑꯃꯒ ꯑꯦꯛꯇꯤꯞꯇ ꯀꯩ ꯂꯧꯔꯁꯤꯒꯦ ꯁꯤ ꯑꯃ ꯍꯥꯏꯔꯒꯦ ꯄꯥꯁꯇ ꯏꯔꯝꯃꯒꯦ I was watching ꯍꯥꯏꯕ A car ꯍꯥꯏꯕꯅꯦꯕ ꯀꯥꯔ ꯑꯃ ꯑꯩꯅ ꯆꯥꯝꯃꯝꯃꯤ ꯍꯥꯏꯕꯅꯦꯕꯀꯣ ꯀꯥꯔ ꯆꯥꯝꯕꯅꯤꯀꯣ ꯁꯦ ꯑꯗꯨꯗꯤ I ꯁꯕꯖꯦꯛ ꯂꯩꯔꯦ ꯁꯕꯖꯦꯛ S ꯂꯩꯔꯦꯀꯣ watchingꯁꯦ ꯁꯤꯅ ꯚꯥꯞ ꯂꯩꯔꯦ ꯀꯣ ꯑꯗꯨꯒ ꯄ꯭ꯂꯁ ꯀꯩꯗꯧꯔꯦ A ꯀꯥꯔꯁꯤꯅ ꯑꯣꯕꯖꯦꯛ ꯂꯩꯔꯦꯕꯀꯣ ꯑꯗꯨ ꯇꯥꯔꯒꯗꯤ ꯀꯩꯅꯣꯗ ꯁꯤꯒꯤ ꯇꯦꯟꯁꯁꯤ ꯀꯩ ꯇꯦꯟꯁꯅꯣ ꯍꯥꯏꯕ ꯃꯇꯝꯗ ꯌꯦꯡꯉꯁꯤꯀꯣ ꯁꯕꯖꯦꯛ ꯂꯩꯔꯦ ꯄ꯭ꯂꯁ ꯀꯩꯅꯣ was ꯏꯔꯦ ꯄ꯭ꯂꯁ V1 ꯄ꯭ꯂꯁ ING ꯅꯠꯇ꯭ꯔꯣ ꯂꯩꯁꯦ ꯑꯗꯣ ꯁꯤꯒꯤ ꯇꯦꯟꯁꯁꯤ ꯀꯩ ꯇꯦꯟꯁ ꯑꯣꯏꯔꯅꯤ ꯀꯩ ꯇꯦꯟꯁꯅꯣ past continuous natro past continuous다 subject plus was natroga where haraga v1 plus ing si kaino past continuous natro past continuous pc iregeba past continuous natro ataridi past continuous ta passive voice ta kamai oli haiba matamda yongko passive ta conjugation tawba matamda subject plus was natraga where subject tugi matungina ka adui mathangda plus kai hapa being hapkidro being hapkidro hapanganida
being ꯍꯥꯞꯄꯒ ꯄ꯭ꯂꯁ B3 이ꯕ ꯅꯠꯇ꯭ꯔꯣ ꯁꯨꯃꯥꯏꯅ ꯑꯗꯨꯗꯤ ꯁꯤꯒꯤ ꯃꯑꯣꯡꯁꯦ ꯁꯦꯝꯃꯁꯦꯕ ꯁꯤ ꯁꯨꯃꯥꯏꯅ ꯁꯦꯝꯃꯁꯦꯕ ꯀꯃꯥꯏꯅ ꯁꯦꯝꯃꯅꯤ ꯌꯦꯡꯉꯁꯤ ꯄꯦꯁꯤꯞ 이ꯔꯁꯦꯀꯣ ꯁꯤꯗ ꯄꯦꯁꯤꯞꯇꯤ ꯌꯦꯡꯉꯣ A car 하이브 너트로 이로 보세요. A car 수만. 야르바 이래잖아. 아도가 A car지 까이노 싱글러 너트로 싱글러 넘버네 car 아마 하이브네바. car 아마 어디 아마도 까요. 싱글러 넘버 디 까이 시즈노 바 was 시즈노 너트로 이로 봐. A car was 하이라간다. 까이 하프네 being 하프네 너트로 시다. being 하포 수만. A car was being was 하이네 was 마기 B3D ED double whatever was 하라가 by 하라가 preposition 합니 해도 by I기 objective case 티 까이노 이 하라는